ꯁꯦ ꯃꯦꯃꯤ ꯉꯥꯏꯍꯥꯛꯇꯪ ꯂꯩꯔꯝꯃꯨꯀꯣꯅ ꯄꯣꯊꯥꯔꯝꯃꯨ ꯑꯩ ꯅꯣꯏ ꯇꯥꯆꯧ ꯃꯅꯥꯛꯇ ꯉꯥꯏꯍꯥꯛꯇꯪ ꯆꯠꯂꯨꯒꯦ ꯀꯣ 나타닐 나타닐 ꯀꯩꯅꯣ ꯑꯗꯨꯃꯥꯏꯅ ꯇꯧꯏꯗꯦ ꯑꯉꯥꯡꯅ ꯈꯪꯈ꯭ꯔꯗꯤ ꯅꯨꯡꯉꯥꯏꯔꯣꯏꯌꯦ ꯁꯦ ꯂꯥꯛꯑꯣ ꯄꯨꯟꯅ ꯆꯥꯛ ꯆꯥꯃꯤꯟꯅꯔꯁꯤ ꯅꯤꯡꯉꯣꯜ ꯑꯩ ꯏꯆꯟꯒꯤ ꯄꯨꯟꯁꯤꯁꯦ ꯀꯟꯕ ꯉꯝꯒꯅꯤ ꯊꯥꯖꯗ꯭ꯔꯦ ꯑꯩ ꯀꯩꯗꯧꯒꯗꯕꯅꯣ ꯈꯪꯗ꯭ꯔꯦ ꯅꯤꯡꯉꯣꯜ ꯑꯩꯁꯨ ꯂꯩꯁꯤꯗꯤ ꯑꯩꯅꯁꯨ ꯏꯆꯟꯒꯤꯗꯃꯛꯇ ꯑꯉꯝꯕ ꯍꯣꯠꯅꯗꯣꯏꯅꯤ ꯑꯗꯣ ꯑꯉꯥꯡꯅ ꯈꯪꯈ꯭ꯔꯗꯤ ꯑꯃꯨꯛ ꯍꯦꯟꯅ ꯅꯨꯡꯉꯥꯏꯔꯣꯏꯌꯦ ꯗꯥꯊꯥꯅꯤꯜ ꯋꯥꯔꯁꯨ ꯋꯥꯗꯕ ꯁꯥꯕ ꯇꯥꯕꯅꯦ ꯂꯥꯛꯑꯣ ꯆꯪꯉꯁꯤ ꯂꯥꯛꯑꯣ ai ꯐꯠꯖꯔꯦ ꯁꯤꯗꯤ ngasi fajjana thomaba ai tawjimune maming na thomba koksile lumdanaga tawini kari amuk thomdoino mana tawrisibo yenge ko mase ngasi kumai nungai tawri kem liti na sidi ai makha sidi fajjare sidi bon sanabam da kharaga sauningone makok se thadalaga yungjangi wis ai ai lamrene ai mi yanji toji kinu mana kinu ma toji bo ꯑꯩꯈꯣꯏ ꯌꯦꯜꯂꯨꯕꯝꯁꯤꯗ ꯑꯩꯅ ꯉꯍꯥꯟꯗꯒꯤ ꯌꯦꯟ ꯃꯥꯡꯉꯦ ꯇꯧꯁꯤꯗꯤ ꯃꯥ ꯁꯣꯏ ꯑꯣꯏꯔꯝꯒꯅꯤ ꯈꯪꯅꯤꯕ ꯉꯁꯤꯗꯤ ꯑꯉꯥꯡ ꯃꯇꯤꯛ ꯈꯪꯍꯟꯒꯦꯀꯣ ꯅꯨꯡꯉꯥꯏꯅꯤꯕ ꯍꯣꯏ ꯀꯅꯥꯅꯣ ꯑꯗꯨꯗ ꯇꯧꯔꯤꯗꯣ ꯃꯤ ꯌꯦꯜꯂꯨꯕꯝꯗꯨꯗ ꯌꯦꯜꯂꯨꯝꯃꯤꯔꯣ ꯑꯦꯔꯥ ꯀꯩꯗꯧꯅꯣꯕ ꯊꯣꯝꯕꯒ ꯊꯣꯝꯃꯣꯏꯗ ꯃꯁꯤ ꯑꯉꯥꯡꯖꯥꯅ ꯊꯣꯝꯖꯜꯂꯝꯃ ꯂꯣꯏꯔꯦ ꯋꯥꯇꯥꯁꯦ ꯌꯥꯝ ꯍꯥꯎꯇꯦꯕ ꯀꯩꯌꯦꯕ ꯍꯧꯖꯤꯛꯀꯤꯗꯣ ꯗꯥꯕꯤꯀꯤꯌꯥ ꯗꯥꯕꯤꯀꯤꯌꯥ ꯑꯩꯗꯤ ꯁ꯭ꯋꯥꯏꯗ ꯍꯨꯔꯥꯟꯕ ꯍꯦꯛ ꯂꯥꯛꯄꯗꯨꯗ ꯑꯩꯗꯤ ꯍꯨꯔꯥꯟꯕ ꯃꯥꯜꯂꯨꯔꯦ ꯁꯤꯗ ꯍꯨꯔꯥꯟꯕ ꯂꯥꯛꯑꯦꯕ ꯄꯥꯏ ꯊꯥꯔꯛꯇꯅ ꯍꯨꯔꯥꯟꯕ ꯀꯥꯏꯅ ꯆꯠꯂꯣ ꯆꯠꯂꯣ ꯅꯃꯤꯡ ꯀꯥꯎꯅꯤ ꯑꯁ ꯅꯞꯇꯅꯕ ꯕꯤꯠꯀ ꯂꯩꯇꯦ ꯅꯨꯡꯉꯥꯏꯅꯤꯕ ꯉꯁꯤꯗꯤ ꯊꯣꯝꯕ ꯅꯪ ꯊꯣꯡꯒꯦꯕ ꯑꯁ ꯑꯩꯅ ꯅꯨꯡꯇꯤꯒꯤ ꯗꯥꯊꯥꯅꯤꯜ ꯎꯅꯕ ꯂꯥꯛꯏꯁꯤꯕꯨ ꯃꯤꯅ ꯀꯩ ꯍꯥꯏꯔꯝꯗꯣꯏꯖꯥꯠꯅꯣ ꯍꯣꯏꯗ ꯗꯥꯊꯥꯅꯤꯜꯅ ꯌꯥꯕꯤꯔꯗꯤ ꯑꯩꯒꯤꯗꯤ ꯂꯣꯏ ꯌꯥꯔꯦ ꯑꯁꯤ ꯑꯃꯨꯛ ꯂꯩꯔꯝꯃꯤꯅꯤ ꯀꯩ ꯑꯃꯨꯛ ꯍꯥꯏꯔꯛꯇꯣꯏꯖꯥꯠꯅꯣ ꯇꯟꯈ꯭ꯔꯦꯗ ꯒꯥꯔꯤꯅ ꯆꯥꯎꯕ ꯏꯍꯦꯟ ꯍꯦꯟꯒꯦ ꯇꯧꯔꯤꯖꯣ ꯆꯦꯜꯍꯧꯔꯒꯦ ꯗꯥꯊꯥꯅꯤꯜ ꯑయ్ꯌꯥ ꯗꯥꯊꯥꯅꯤꯜ ꯉꯥꯏꯈꯨꯋꯣ ꯉꯥꯏꯈꯣꯃꯦ ꯗꯥꯊꯥꯅꯤꯜ ꯉꯥꯏꯈꯣ ꯍꯥꯏꯕꯅꯦ ꯅꯪꯕꯣ ꯑꯁꯨꯌꯥꯝ ꯑꯅꯝ ꯀꯜꯂꯤꯁꯦ ꯀꯔꯤꯒꯤꯅꯣ ꯁꯤꯕꯣ ꯃꯁꯤ ꯅꯨꯄꯥꯁꯦ ꯗꯥꯊꯥꯅꯤꯜ ꯀꯩꯗꯧꯔꯒꯦ ꯃꯤ ꯅꯤꯡꯊꯤꯕꯤ ꯗꯥꯊꯥꯅꯤꯜ ꯀꯥꯏ ꯆꯠꯇꯣꯏꯅꯣ ꯅꯤꯡꯊꯤꯕꯤ ꯁꯨꯝ ꯂꯥꯛꯑꯝꯃꯤꯔꯣ ꯑꯩꯕꯨꯗꯤ ꯊꯕꯛ ꯑꯃ ꯆꯠꯀꯦꯅ ꯊꯣꯛꯂꯛꯄꯅꯤ ꯑꯗꯣ ꯀꯥꯏꯗꯅꯣꯕ ꯃꯔꯨꯑꯣꯏꯕ ꯊꯕꯛꯂꯕ ꯑꯩ ꯀꯩꯅꯣꯝꯇ ꯍꯥꯏꯒꯦ ꯇꯧꯕꯅꯦ ꯍꯧꯔꯦꯅ ꯃꯥꯒꯤ ꯍꯧꯅꯕꯤꯁꯦ ꯑꯃꯨꯛ ꯉꯁꯤꯗꯤ ꯀꯩꯅꯣꯝ ꯍꯦꯛꯇ ꯍꯥꯏꯖꯜꯂꯒꯦ ꯗꯥꯊꯥꯅꯤꯜ ꯀꯩꯗꯧꯔꯒꯦ ꯀꯩ ꯈꯜꯂꯤꯅꯣꯕ
ꯊꯕꯛ ꯁꯨꯕ ꯆꯠꯀꯦ ꯇꯧꯕꯅꯤ ꯅꯤꯡꯊꯤꯕꯤ ꯊꯦꯡꯉꯦ ꯅꯪ ꯉꯥꯏꯍꯥꯛ ꯂꯩꯍꯧꯀꯣ ꯑꯩ ꯆꯠꯂꯒꯦ ꯉꯥꯏꯈꯣ ꯀꯩ ꯂꯩꯔꯒꯦ ꯅꯤꯡꯊꯤꯕꯤ ꯅꯪ ꯊꯕꯛꯇꯣ ꯇꯣꯛꯑꯣ ꯆꯠꯂꯨꯔꯅꯨ ꯌꯥꯔꯣꯏ ꯀꯩꯅꯣ ꯃꯤ ꯊꯕꯛ ꯂꯥꯛꯀꯅꯤ ꯍꯥꯏꯈ꯭ꯔꯦ ꯑꯗꯨ ꯑꯣꯏꯔꯁꯨ ꯊꯕꯛꯇꯣ ꯁꯨꯗꯣꯏꯗꯣ ꯁꯨꯔꯣꯅꯨ ꯑꯩ ꯁꯦꯜ ꯄꯤꯔꯒꯦꯕ ꯑꯗꯨꯒ ꯉꯁꯤꯒꯤꯗꯩ ꯅꯦꯛꯆꯔꯒꯦ ꯑꯉꯥꯡꯁꯦ ꯁꯦꯜ ꯌꯥꯝ ꯄꯥꯏꯔ ꯃꯥꯜꯂꯦꯗ ꯋꯥꯁꯣꯏ ꯉꯥꯡꯅꯣ ꯊꯦꯡꯉꯦ ꯆꯠꯂꯒꯦ ꯅꯪ ꯉꯥꯏꯗꯣꯏꯗꯣ ꯉꯥꯏꯌꯣꯀꯣ ꯍꯣ ꯑꯩꯅ ꯉꯥꯏꯔꯤꯁꯦ ꯅꯪꯅꯦ ꯅꯪ ꯃꯥꯅ ꯑꯃꯨꯛ ꯗꯤꯃꯥꯟ ꯁꯥꯗꯅ ꯅꯨꯄꯤꯅ ꯂꯨꯝꯕ ꯂꯥꯛꯏꯁꯦ ꯍꯔꯥꯎꯒꯦꯗꯤ ꯍꯥꯏꯗꯗꯅ ꯍꯣ ꯌꯥꯔꯦ ꯌꯥꯔꯦ ꯑꯩ ꯆꯠꯂꯒꯦꯀꯣ ꯅꯪ ꯉꯥꯏꯗꯣꯏꯗꯣ ꯐꯖꯅ ꯉꯥꯏꯍꯧꯔꯣ ꯀꯌꯥꯗ ꯎꯁꯤꯠꯇ꯭ꯔꯤꯅꯣꯕ ꯃꯥꯏꯁꯦ ꯑꯩꯅ ꯑꯉꯥꯡ ꯑꯣꯏꯕꯁꯤꯗ ꯇꯧꯔꯤꯅꯦꯕ ꯃꯤ ꯑꯉꯥꯡꯁꯨ ꯅꯨꯡꯁꯤꯕ ꯃꯁꯛ ꯈꯪꯉꯦꯕ ꯍꯣꯏꯗ ꯍꯌꯦꯡꯁꯨ ꯂꯥꯛꯀꯦ ꯑꯄꯪꯕꯒꯤ ꯃꯔꯜ ꯑꯁꯦꯡꯕꯅ ꯆꯥꯏꯗꯨꯅꯤ ꯊꯣꯝꯕ ꯊꯣꯝꯕꯕꯨ ꯁꯣꯏꯌꯦꯕ꯭ꯔꯣ ꯐꯖꯅ ꯊꯣꯝꯗꯜꯂꯒꯦ ꯅꯤꯡꯊꯤꯕꯤ ꯃꯁꯛꯁꯤꯒ ꯅꯪ ꯀꯅꯥ ꯉꯥꯏꯔꯝꯃꯤꯅꯣ ꯑꯩ ꯎꯅ ꯂꯥꯛꯑꯝꯃꯤꯔꯣ ꯅꯪ ꯑꯩ ꯉꯥꯏꯔꯝꯃꯤꯔꯕ ꯑꯩꯅ ꯉꯁꯥꯏꯅ ꯈꯪꯉꯕꯅꯦꯕ ꯅꯪꯅ ꯑꯩ ꯉꯥꯏꯔꯝꯃꯤꯁꯦ ꯑꯩꯈꯣꯏ ꯇꯥꯆꯧꯅ ꯑꯃꯨꯛ ꯄꯥꯈꯣꯟ ꯁꯤꯖꯤꯜꯂꯛꯇꯅꯕ ꯑꯗꯣ ꯅꯪ ꯁꯥꯎꯔꯅꯨ ꯇꯥꯊꯣꯝꯕ ꯅꯪ ꯇꯥꯟꯁꯨ ꯌꯥꯝ ꯀꯥꯏꯔꯤꯁꯦ ꯀꯔꯤꯒꯤꯅꯣꯕ ꯃꯨꯠꯀ ꯂꯣꯏ ꯁꯦꯒꯥꯏꯔꯦ ꯍꯦꯔꯥ ꯅꯤꯡꯊꯤꯕꯤ ꯃꯤ ꯑꯩꯁꯨ ꯄꯥꯈꯪꯅꯤ ꯅꯪꯁꯨ ꯂꯩꯁꯥꯕꯤ ꯃꯆꯥꯅꯤ ꯏꯕꯥꯏꯅꯤꯁꯦ ꯂꯩꯀꯥꯏꯅ ꯂꯣꯏ ꯆꯥꯅꯩꯌꯦꯅ ꯂꯣꯏ ꯍꯥꯏꯅꯩ ꯅꯪ ꯇꯥꯗ꯭ꯔꯕ ꯀꯅꯥ ꯍꯥꯏꯅꯣ ꯃꯈ꯭ꯌꯥꯠꯇꯣ ꯁꯦꯠꯀꯦꯅꯦ ꯇꯥꯊꯣꯝꯕ ꯐꯥꯒꯤ ꯇꯧꯅꯨ ꯑꯩ ꯆꯠꯂꯒꯦ ꯉꯥꯏꯈꯣꯏ ꯁꯦ ꯍꯣꯔꯦꯟ ꯊꯣꯡꯒꯥꯟꯗ ꯐꯠ ꯊꯣꯛꯂꯛꯑꯣꯕ ꯅꯣꯏ ꯕꯥ ꯊꯦꯡꯅꯔꯗꯤ ꯅꯨꯡꯉꯥꯏꯇꯦꯕ ꯁꯦ ꯅꯪ ꯇꯥꯊꯣꯝꯕꯅ ꯂꯩꯔꯛꯏꯕ ꯍꯥꯎꯔꯗꯝꯅꯤ ꯑꯩꯅ ꯂꯨꯝꯃꯛꯄ ꯀꯨꯏꯔꯕꯅꯤ ꯍꯧꯔꯦꯅꯦ ꯀꯥꯂꯦꯖꯥꯒ ꯃꯈꯟꯒꯗꯣ ꯅꯣꯏꯗ ꯐꯠ ꯆꯥꯖꯅꯤꯡꯗꯦ ꯀꯥꯏꯗꯦ ꯌꯦꯟꯅꯁꯨ ꯈꯪꯗꯦ ꯊꯤꯟꯕꯤꯔꯛꯀꯅꯣ ꯇꯥꯊꯣꯝꯕ ꯅꯪ ꯉꯥꯏꯍꯥꯛ ꯂꯩꯍꯧꯀꯣ ꯑꯩ ꯆꯠꯂꯦ ꯉꯥꯏꯈꯣ ꯅꯤꯡꯊꯤꯕꯤ ꯉꯥꯏꯈꯣ ꯍꯥꯏꯕ ꯅꯤꯡꯊꯤꯕꯤ ꯑꯁ ꯃꯉꯥꯎ ꯊꯤꯈ꯭ꯔꯕ ꯑꯉꯥꯡꯅꯤ ꯑꯁꯤꯗꯕꯨ ꯅꯨꯡꯁꯤꯔꯣꯏ ꯀꯃꯥꯏ ꯌꯥꯗꯣꯏꯅꯣ ꯍꯣꯏꯗꯦꯍꯦ ꯅꯨꯡꯁꯤꯒꯦ 하오니 시리 띵경 따기드나봐 아이는 와나 통화가 소음드나 누가이나 가우드니네 갈고 타라게 아이 하나 아마 이따 저 하오게 하오니 어디 좀 왜 이래? 아이는 와나 통화가 소음드나 가우드니네 어디 해? 증거를 시절이 하오리 해? 아씨 뿌레 하오지 너희들이 얌자 생각하는거 이 하오리 tao thô mà nâng chị dạy nè cái đấy nó đi khăn đi 하오래 톰바 nâng cái bùa xem nó đi lek mình có 마네미 렉터디 아이까지 후랄락투이노 아직 다이 다자 돼 시험사로 실내경 빠따나 야래 이봉어 능 잡이요 하이디 아이 좀 자저게 자자자 어이 아와무자 리만딜 나르시에르네 시도레 부시 하 톰바
Nang wata se kainom tuk tawida. Aibu jingdi jingnai he. Adu nonglei. Wari su nungari. Ningol wafam jeng kamdawjeba. Aigi wadi. Ekoi peno khara tawbiwa. Aidi ningol je phara jeju heta phara. Hey, fabri bati. Aidi taliko. Thomba nangje. Aigi mira thanin gi mira. Ai khangje. Aina sel pibedagi thanin hen khaba kaino. Aigi wadi ningol je. Akoi itaw nonglei gi oiba. Itaw nonglei gi masumjo akoi na khara sa phangjaba. Si mangai kaino. Nonglei phagi nate. Plan ama tawnaba tawse. Magi thanil awangang duna akoi da usita yaponte ne. Aije mina usitabse yade. Noigi penaba aina tawbani. Aigi penaba su noina tawgadabne. Sigi warije spider sanaba yadi. Kona sanaziko. Nuôi ngài phang mu go. Ai hiện trang có thara ke ba. Si doi jang ra ke. Tanongle. Nang sebok tu leitro. Nang sebok tu na ai yen pur sakre na. Adu loge lai ne ai. Kariba. Yen pureba. Lerai na troise. Kai di lebino. Hurang ri ni. Aina kaleba. Mahau si kainom tawena. Oiramane zinga sai khangam ni. Nana. Nang yendo. Tanong lay siloy na pirage. Tarba. Saunu ko haigi. Tanongle. Ai saudi sauni ngam ni ko. Ado saurage ba. Lupa sanga piro. And now, adudi nang hayang ayukto. Ay koy da laob. Ngamaroy. Wathi dong nugo tanongle. Ai di ako ba hedo ko ni asini. Sige angang ne na minga moy to na. Senpai da to ne ba. Se chalo yaar ko. Tanongle. Nangje phadi phe. Ado yendo ta thomu hurang gi budo. Anaba ne ba. Yon sitra ba. Ado hauji ti sile. Chalage tanongle. Ado haun sa hauro. Itaw nonglei. Angang na nairame. Akoi dagi di singbaji angang yam helameda. Mai thomba to na kayam jugo jadumino. Masi leira sa di haodam ne ba. Si mahau ji ade ba. Bikini ne si dia. Hayes. Ai lumorage. Mai hona bi dong to tra ba. Khara ga ngaure. Kaino amam basita torisina. Thoma mankheda. Magise ai lakpajid lopa soidana oiramani ba. Masi neige ko ngasidi. Hayes. Som sum laksale. Amalai re. Som de ta chelorage da. Hey, nakhwan bane. Hexem badane. Kada lekin. Oh. Hexem badane. Nang sino thom ka doini. La. Aina la haijini ko. Kahalo ko. Natadi nang sino thom doini ko. Ai buran ba tahalam ba. Ngai ko bai dai bungo. Aina phagi toraga. Nang nungai ni ba nang.
ꯀꯥꯔꯛꯀꯦꯕ ꯅꯪ ꯅꯨꯡꯗꯣ ꯑꯝꯇ ꯊꯝꯃꯣꯕ ꯌꯥꯔꯣꯏ ꯌꯥꯔꯣꯏ ꯍꯥꯟꯅ ꯀꯥꯔꯣ ꯑꯩ ꯁꯥꯎꯔꯛꯀꯅꯤꯀꯣ ꯅꯠꯇ꯭ꯔꯗꯤ ꯊꯣꯝꯃꯛꯀꯅꯤꯀꯣ ꯃꯤꯅ ꯀꯥꯔꯛꯀꯦ ꯍꯥꯏꯔꯒ ꯉꯥꯄ꯭ꯔꯨꯝ ꯇꯥꯜꯂꯝꯕꯅꯦꯕ ꯏꯁ ꯉꯥꯄ꯭ꯔꯨꯝ ꯀꯥꯏꯅ ꯁꯤꯅꯦꯍꯦ ꯅꯪꯁꯤꯗꯤꯕ ꯇꯧꯅꯣ ꯍꯥꯏꯕ ꯑꯗꯨꯃꯥꯏꯅ ꯑꯩꯕꯨ ꯍꯨꯔꯥꯟꯕ ꯇꯥꯍꯜꯂꯝꯕ ꯗꯥꯕꯤ ꯀꯌꯥ ꯀꯩꯅꯣ ꯉꯁꯥꯏ ꯍꯨꯔꯥꯟꯗꯦ ꯍꯥꯏꯔꯒ ꯍꯧꯖꯤꯛ ꯑꯃꯨꯛ ꯄꯨꯟꯅ ꯂꯩꯔꯝꯃꯤꯁꯦ ꯀꯃꯥꯏꯅ ꯇꯧꯏꯕ ꯃꯨꯛꯅꯥꯒ ꯁꯥꯟꯅꯗꯅ ꯊꯣꯡ ꯂꯣꯏꯍꯧꯔꯕꯅꯦ ꯃꯍꯥꯎ ꯌꯦꯡꯉꯨꯔꯣ ꯌꯦꯟꯗꯣ ꯑꯅꯥꯕꯅꯦ ꯑꯩꯕꯨꯗꯤ ꯁꯦꯟ ꯐꯪꯉꯦ ꯍꯧꯖꯤꯛꯀꯤꯗꯣ ꯀꯔꯤꯕ ꯃꯁꯤ ꯉꯥꯡꯁꯤꯗ ꯃꯁꯤ ꯉꯥꯡꯁꯤꯗ ꯍꯥꯜꯂꯒꯦ ꯄꯨꯔꯥ ꯀꯩꯅꯣꯝꯅꯤ ꯁꯤꯗꯤ ꯌꯦꯟꯁꯨ ꯑꯅꯥꯕ ꯑꯣꯏ ꯂꯩꯔꯝꯃꯕ ꯍꯌꯦꯡꯗꯤ ꯈꯪꯅꯤꯌꯦꯕ ꯅꯤꯡꯉꯣꯜ ꯇꯨꯝꯃꯕꯣ ꯅꯪꯕꯣ ꯇꯨꯝꯗ꯭ꯔꯤꯗ ꯊꯥꯅꯤꯜ ꯐꯤ ꯁꯥꯔꯝꯕꯅꯦ ꯊꯦꯡꯉꯦ ꯄꯣꯊꯥꯔꯣ ꯅꯁꯥ ꯋꯥꯍꯟꯒꯅꯨꯀꯣ ꯑꯗꯣ ꯏꯆꯜꯗꯤ ꯇꯨꯝꯈ꯭ꯔꯕꯣ ꯇꯨꯝꯈ꯭ꯔꯦ ꯅꯤꯡꯉꯣꯜ ꯅꯪꯒ ꯋꯥꯔꯤ ꯁꯥꯟꯅꯔꯒ ꯋꯥꯈꯜꯁꯦ ꯈꯔ ꯐꯩ ꯏꯊꯟꯇ ꯂꯩꯔꯒꯗꯤ ꯋꯥꯈꯜꯁꯦ ꯄꯣꯊꯥꯐꯝ ꯈꯪꯗꯦ ꯐꯔꯦ ꯊꯦꯡꯉꯦ ꯅꯪꯁꯨ ꯄꯣꯊꯥꯔꯣ ꯑꯃꯨꯛ ꯐꯤ ꯁꯥ ꯂꯩꯔꯝꯅꯤ ꯇꯨꯝꯃꯨꯀꯣ ꯊꯝꯃꯒꯦ ꯉꯥꯏꯈꯨꯑꯣ ꯀꯩꯗꯧꯔꯒꯦ ꯍꯌꯦꯡꯗꯣ ꯀꯩꯊꯦꯜꯗ ꯑꯝꯇ ꯆꯠꯃꯤꯟꯅꯧꯁꯦꯕ ꯑꯩꯗꯣ ꯂꯪ ꯑꯝꯇ ꯂꯧꯒꯦꯕ ꯆꯠꯃꯤꯟꯅꯧꯁꯤꯀꯣ ꯍꯣ ꯄꯣꯊꯥꯔꯣꯀꯣ ꯊꯝꯃꯒꯦ ꯍꯣꯏ ꯑಯ್ꯌꯥ ꯗꯗꯥ ꯀꯩꯗꯧꯔꯒꯦ ꯃꯤꯃꯤ ꯁꯥꯏꯀꯜ ꯌꯥꯗ꯭ꯔ ꯃꯥꯜꯂꯦ ꯆꯥꯛ ꯂꯥꯝꯕ ꯀꯥꯟꯗ ꯑꯗꯨꯗꯤ ꯈꯣꯡꯅ ꯆꯠꯂꯁꯤꯔꯥ ꯗꯗꯥ ꯑꯩ ꯀꯨꯝꯃꯧꯔꯥ ꯗꯗꯥ ꯆꯥꯛ ꯂꯥꯝꯃꯦ ꯃꯤꯃꯤ ꯑꯗꯨꯗꯤ ꯈꯣꯡ ꯆꯠꯁꯤ ꯂꯥꯎ ꯍꯣꯏ ꯗꯗꯥ ꯃꯤꯃꯤ ꯋꯥꯔꯕꯣ ꯋꯥꯔꯦ ꯗꯗꯥ ꯅꯨꯡꯁꯥꯁꯨ ꯌꯥꯝ ꯁꯥꯏꯌꯦ ꯆꯥꯛꯁꯨ ꯌꯥꯝ ꯂꯥꯝꯃꯦ ꯃꯤꯃꯤ ꯗꯗꯥ ꯕꯦꯛꯇꯣ ꯄꯥꯏꯕꯤꯒꯦ ꯄꯤꯔꯣ ꯗꯗꯥ ꯅꯪ ꯋꯥꯅꯤꯌꯦ ꯄꯤꯔꯣꯁꯦ ꯕꯦꯛꯇꯣ ꯃꯤꯃꯤ ꯂꯥꯎ ꯇꯥꯆꯧ ꯀꯥꯏꯗ ꯂꯩꯒꯦ ꯃꯤꯃꯤ ꯇꯥꯆꯧ ꯃꯄꯥꯟꯗ ꯂꯩꯌꯦ ꯂꯥꯛꯑꯦ ꯗꯥ ꯊꯥꯅꯦꯜ ꯑꯁꯤꯗꯒꯤ ꯐꯤ ꯑꯃꯇ ꯌꯦꯡꯃꯤꯟꯅꯧꯁꯤꯔꯥ ꯍꯣꯏ
cây lâu gì cái bê mà cây lâu gì cái buông พี่ยำตะเยงเกตเอาบันนี้เนี่ย yên ơi yên Ningo, nang chỉ đến ngâm qua. อ่ะ ดาทานิลโทรสิระอปามไปยาวเดรบะ cái thiên sẽ là cùng sai rồi อืม Adudi yim han ta bani ne. ดาทานิลงาหักตั้งเลยรำมุกว่าไอ้ปวดน้ำเก่าเลยบะงาหักตั้งจะสิลาโอ 탱해 혹시 뭐 할락 드시고 나이코 닝올도 자티 새끼고 chất khi mi se moi ani da sakhi dura te ai no hori se akhoi ini ana ba ma hostel la leidana adu ki mana tha chalu bu da su thengna rai ne mi 하 호스피탈다 아두 숨어바니 as wakhal dam da phagi no mi machanu bi go ma su yai dana 머스는 비교 얼수 타닌도 머토로 잡혀야 되나 거리기로 말 닝올 뿌리도 nungle lai he adu nang phajana haino ko ai di udringai kan bai wani mi uradi ai haina deba ase thanin haiba ngang se ma chingam to buni ko 자토라 다닌데 뭐 아이 덕이요 아수 닝올 남당 아이고 다니 너니 절로 ตานงเล่ไกไฮเกะอดุมไฮโรโออคอยบาบาดียุมเดเลยฮาวบันนี่ 에 아이들 내 밥이 그래 어디 봐 나한테 나 방은 어때 kaino mi angang sina hai se sumdro nang di moi ma pa ga che chana mi nei du di adu ge hai je ni kaino 자토해 딴짜다 봐 닝올 너가 다닌 거 또인 재미네 이제 민담 나 이거 Ta nong le. Ai ke samin ra ke doroge. Min na ga hospital na ko yung thoba ya dra. Ningo. Sasilo. 구당아 바이비 그다 오네 뭐가 해글리네 농래 그난 해보세 강한 부다리 ningwa thane phaja chalo he sawe de ko ai le hore 보면은 꽉 찾아갔더나 미우들어가나 깐무이 들어오더나 아두가 타린 우러가나 란자다버가 살더나 능 집이 안 들을 싱글리니 새 라오 됐어 유토지 미미 내 자서 레자 เลยยะดาบิกิกอกโทรเกะ 이 까마네 좀더 레미나 하지 봐 아이 버스 들름비다 탱나릅니다 มาสักสิกะตาจงเลยติข้างข้างลากะเลยบรากะหังจุนาดนะนาทันตะเลรอยจังอะเกะ 나이 코메 세 시다 폼라우세 아이 와 하게 봐 ไกว่าให้ดินดาบิกิตาจงหลาดีจบเจนี่ก็กุยรอไว้ให้รันบัน 능부 타버가 떨어다나 나붕 돌려야더라 능 나라디 아이 와예 봐 ตาจงหลานี่บ่า 할라키로 해 아이 강해 봐 토이버가네 타바 맞자니나 하람바네 봐 어도미미 아잉가 시디 와마 하게 봐 Ai ba. Yim chang ji ya dra ni na le horoge ko. Hore no. 내 자서 군신나 조직이다 มาในดาบิกิ Re